ꯋꯥꯊꯣꯛ ꯑꯣꯏꯔꯕ ꯌꯦꯁ ꯕꯦꯡꯛꯀꯤ ꯐꯥꯎꯟꯗꯔ ꯔꯥꯅꯥ ꯀꯥꯄꯨꯔꯕꯨ ꯂꯨꯄꯥ ꯀ꯭ꯔꯣꯔ 4,300ꯒꯤ ꯕꯦꯡꯛ ꯁ꯭ꯀꯥꯝ ꯑꯃꯒꯤ ꯃꯇꯥꯡꯗ ꯅꯨꯃꯤꯠ 2ꯅꯤ ꯋꯥꯍꯪ ꯄꯥꯎꯍꯪ ꯆꯠꯊꯔꯕ ꯃꯇꯨꯡꯗ ꯑꯦꯟꯐꯣꯔꯁꯃꯦꯟꯠ ꯗꯥꯏꯔꯦꯛꯇꯣꯔꯦꯠꯅ ꯐꯥꯈ꯭ꯔꯦ꯫ ꯃꯍꯥꯛ ꯃꯥꯔꯆ 11 ꯐꯥꯎꯕ ꯃꯈꯣꯏꯒꯤ ꯀꯁꯇꯗꯤꯗ ꯂꯩꯈꯤꯒꯅꯤ꯫ ꯄ꯭ꯔꯥꯏꯚꯦꯠ ꯕꯦꯡꯛ ꯑꯁꯤꯅ ꯌꯥꯝꯂꯕ ꯁꯦꯟꯐꯝ ꯂꯣꯟ ꯄꯤꯈꯤꯕ ꯑꯆꯧꯕ ꯐꯥꯔꯝꯁꯤꯡꯅ ꯁꯣꯏꯔꯛꯄꯗꯒꯤ ꯕꯦꯡꯛ ꯑꯁꯤꯅ ꯃꯈꯣꯏꯒꯤ ꯁꯦꯟꯗꯣꯟꯁꯤꯡ ꯁꯤꯟꯗꯣꯛ ꯁꯤꯟꯖꯤꯟ ꯇꯧꯕ ꯉꯝꯂꯛꯈꯤꯗꯕꯒꯤ ꯃꯇꯨꯡꯗ ꯔꯤꯖꯥꯔꯚ ꯕꯦꯡꯛ ꯑꯣꯐ ꯏꯟꯗꯤꯌꯥꯅ ꯑꯦꯄ꯭ꯔꯤꯜ 3 ꯐꯥꯎꯕ ꯌꯦꯁ ꯕꯦꯡꯛ ꯌꯨꯖꯔ ꯈꯨꯗꯤꯡꯃꯛ ꯊꯥ ꯑꯃꯗ ꯂꯨꯄꯥ 50,000 ꯈꯛꯇꯒꯤ ꯇ꯭ꯔꯥꯟꯖꯦꯛꯁꯟ ꯇꯧꯅꯕ ꯑꯊꯤꯡꯕ ꯊꯝꯈꯤ꯫ ꯊꯥꯡꯖ ꯅꯨꯃꯤꯠꯇ ꯔꯥꯅꯥ ꯀꯥꯄꯨꯔꯕꯨ ꯋꯥꯍꯪ ꯄꯥꯎꯍꯪ ꯆꯠꯊꯅꯕꯒꯤꯗꯃꯛ ꯃꯨꯝꯕꯥꯏꯗ ꯂꯩꯕ ꯑꯦꯟꯐꯣꯔꯁꯃꯦꯟꯠ ꯗꯥꯏꯔꯦꯛꯇꯣꯔꯦꯠ ꯑꯣꯐꯤꯁꯇ ꯄꯨꯈꯤ꯫ ꯃꯁꯤꯒꯤ ꯃꯃꯥꯡꯗ ꯄ꯭ꯔꯣꯕ ꯑꯦꯖꯦꯟꯁꯤ ꯑꯁꯤꯅ ꯃꯨꯝꯕꯥꯏꯒꯤ ꯁꯃꯨꯗ꯭ꯔ ꯃꯍꯜ ꯔꯦꯁꯤꯗꯦꯟꯁꯤꯌꯦꯜ ꯇꯋꯥꯔꯗ ꯂꯩꯕ ꯃꯍꯥꯛꯀꯤ ꯃꯨꯝꯕꯥꯏꯗ ꯔꯦꯗꯁꯤꯡ ꯆꯠꯊꯈꯤ ꯑꯃꯁꯨꯡ ꯃꯍꯥꯛꯀꯤ ꯃꯊꯛꯇ Prevention of Money Laundering Act, PMLAꯒꯤ ꯃꯈꯥꯗ ꯀꯦꯁ ꯑꯃ ꯂꯧꯈꯠꯈꯤ꯫ ꯉꯔꯥꯡ ꯅꯨꯃꯤꯗꯥꯡ ꯑꯊꯦꯡꯕꯗ ꯌꯦꯁ ꯕꯦꯡꯛꯅ ꯍꯧꯖꯤꯛ ꯃꯈꯣꯏꯒꯤ ꯀꯁꯇꯃꯔꯁꯤꯡꯅ ATMꯁꯤꯡꯗꯒꯤ ꯁꯦꯜ ꯀꯥꯏꯊꯣꯛꯄ ꯌꯥꯒꯅꯤ ꯍꯥꯏꯈꯤ꯫ ꯅꯈꯣꯏꯒꯤ ꯌꯦꯁ ꯕꯦꯡꯛ ꯗꯦꯕꯤꯠ ꯀꯥꯔꯗ ꯁꯤꯖꯤꯟꯅꯗꯨꯅ ꯌꯦꯁ ꯕꯦꯡꯛ ꯑꯃꯁꯨꯡ ꯑꯇꯩ ꯕꯦꯡꯛ ATMꯁꯤꯡꯗ ꯅꯈꯣꯏꯅ ꯁꯦꯜ ꯀꯥꯏꯊꯣꯛꯄ ꯌꯥꯔꯒꯅꯤ ꯍꯥꯏꯅ ꯕꯦꯡꯛ ꯑꯗꯨꯅ ꯇ꯭ꯋꯤꯠ ꯇꯧꯈꯤ꯫ ꯕꯦꯡꯛ ꯐꯥꯎꯟꯗꯔ ꯔꯥꯅꯥ ꯀꯥꯄꯨꯔꯒꯤ ꯃꯥꯌꯣꯛꯇ ꯂꯥꯛꯂꯤꯕ ꯀꯦꯁ ꯑꯁꯤ ꯕꯦꯡꯛ ꯑꯁꯤꯅ ꯗꯦꯋꯥꯟ ꯍꯥꯎꯁꯤꯡ ꯐꯥꯏꯅꯥꯟꯁ ꯀꯣꯔꯄꯣꯔꯦꯁꯟ, DHFLꯗ ꯄꯤꯈꯤꯕ ꯂꯣꯟꯁꯤꯡ ꯁꯤꯡꯒꯠꯂꯛꯇꯕꯗꯒꯤꯅꯤ ꯍꯥꯏꯅ ꯏꯟꯚꯦꯁꯇꯤꯒꯦꯇꯔꯁꯤꯡꯅ ꯍꯥꯏꯈꯤ꯫ ꯂꯨꯄꯥ ꯀ꯭ꯔꯣꯔ 3,700ꯀꯤ HDFL ꯗꯤꯕꯦꯟꯆꯔꯁꯤꯡ ꯂꯩꯅꯕ ꯌꯦꯁ ꯕꯦꯡꯛꯅ ꯃꯤꯌꯥꯝꯒꯤ ꯁꯦꯟ ꯁꯤꯖꯤꯟꯅꯈꯤ ꯍꯥꯏꯅ ꯉꯁꯤ ꯃꯨꯝꯕꯥꯏꯒꯤ ꯀꯣꯔꯠ ꯑꯃꯗ ꯑꯦꯟꯐꯣꯔꯁꯃꯦꯟꯠ ꯗꯥꯏꯔꯦꯛꯇꯣꯔꯦꯠꯅ ꯍꯥꯏꯈꯤ꯫ DHFLꯅ ꯑꯔꯣꯟꯕ ꯋꯥꯅꯣꯝꯁꯦꯟ ꯑꯣꯏꯅ DOIT ꯚꯦꯟꯆꯔꯗ ꯂꯨꯄꯥ ꯀ꯭ꯔꯣꯔ 600 ꯄꯤꯈꯤ ꯍꯥꯏꯅ ꯑꯦꯟꯐꯣꯔꯁꯃꯦꯟꯠ ꯗꯥꯏꯔꯦꯛꯇꯣꯔꯦꯠꯅ ꯃꯔꯥꯟ ꯁꯤꯔꯤ꯫ ꯃꯁꯤꯗ ꯅꯠꯇꯅ ꯎꯠꯇꯔ ꯄ꯭ꯔꯗꯦꯁ ꯄꯥꯋꯔ ꯀꯣꯔꯄꯣꯔꯦꯁꯟ ꯂꯤꯃꯤꯇꯦꯗꯇ ꯏꯝꯄ꯭ꯂꯣꯏꯃꯦꯟꯠ ꯄ꯭ꯔꯣꯚꯤꯗꯦꯟꯠ ꯐꯟꯗꯇ ꯁꯦꯔꯥꯟ ꯇꯨꯔꯥꯟ ꯇꯧꯕꯒ ꯃꯔꯤ ꯂꯩꯅꯕ ꯑꯃ ꯌꯥꯎꯅ ꯑꯇꯩ ꯑꯔꯥꯟꯕ ꯀꯌꯥꯃꯔꯨꯝꯁꯨ ꯑꯦꯖꯦꯟꯁꯤ ꯑꯁꯤꯅ ꯊꯤꯖꯤꯜꯂꯤ꯫ ꯎꯠꯇꯔ ꯄ꯭ꯔꯗꯦꯁꯇ ꯄꯥꯋꯔ ꯁꯦꯛꯇꯔ ꯏꯝꯄ꯭ꯂꯣꯌꯤꯁꯤꯡꯒꯤ ꯋꯥꯅ ꯇꯨꯡꯁꯤꯟꯖꯕ ꯁꯦꯟꯐꯝꯁꯤꯡ DHFLꯗ ꯏꯟꯚꯦꯁꯠ ꯇꯧꯔꯤꯕ ꯑꯗꯨꯒꯤ ꯃꯇꯥꯡꯗ ꯂꯨꯄꯥ ꯀ꯭ꯔꯣꯔ 2,267ꯀꯤ EPFꯀꯤ ꯁꯦꯟꯐꯝ ꯃꯤꯅꯝ ꯁꯣꯔꯤꯒꯤ ꯃꯇꯥꯡꯗꯁꯨ CBIꯅ ꯍꯟꯗꯛꯇ ꯏꯟꯚꯦꯁꯇꯤꯒꯦꯁꯟ ꯑꯃ ꯆꯠꯊꯈꯤꯕꯅꯤ꯫ ꯑꯔꯣꯏꯕꯗ ꯄꯥꯎꯕꯤ ꯂꯥꯏ ꯅ꯭ꯌꯨꯁ ꯂꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫